ꯇꯧꯅꯦ꯫ ꯑꯣꯟꯊꯣꯛꯀꯅꯨ꯫ ꯃꯥ ꯈꯪꯉꯤ, ꯃꯥ ꯉꯁꯤ ꯀꯩꯅꯣꯝ ꯆꯥꯕ ꯐꯪꯗꯣꯔꯤ ꯍꯥꯏꯗꯣ꯫ ꯁꯤ ꯇꯧꯖꯔꯤ꯫ ꯍꯦꯜꯂꯣ ꯒꯥꯏꯁ, ꯑꯁꯤꯒꯤ ꯆꯦꯅꯦꯜꯁꯦ ꯑꯩꯅ ꯍꯦꯛ ꯇꯧꯔꯦ꯫ ꯃꯥꯅ ꯍꯦꯛ ꯇꯧꯔꯦ꯫ ꯑꯩꯒꯤ ꯆꯦꯅꯦꯜ ꯑꯣꯏꯔꯦꯁꯦ꯫ ꯂꯨꯄꯥ 10ꯗ꯫ ꯄꯩꯁꯥ ꯑꯃ ꯄꯤꯗꯦ, ꯃꯆꯤꯟ ꯊꯤꯔꯤ ꯃꯥ꯫ ꯄꯩꯁꯥ ꯑꯃ ꯄꯤꯗꯦ꯫ ꯈꯤꯇꯪꯗꯤ ꯚꯦꯂꯨ ꯊꯝꯃꯨꯗꯅ, ꯂꯨꯄꯥ 10ꯗꯤ ꯍꯥꯏꯌꯨꯗꯅ꯫ ꯄꯩꯁꯥ ꯄꯤꯅꯗꯦ꯫ ꯍꯦꯛ ꯇꯧꯕꯁꯦ ꯄꯩꯁꯥ ꯄꯤꯅꯗꯦꯀꯣ, ꯅꯠꯇ꯭ꯔꯥ? ꯑꯗꯨꯗꯤ ꯑꯩꯈꯣꯏ ꯉꯁꯤ ꯆꯤꯛꯀꯟ ꯊꯣꯡꯒꯦ ꯇꯧꯔꯤ꯫ ꯍꯥꯏꯗꯤ ꯆꯤꯛꯀꯟꯁꯦ ꯉꯧꯗꯣꯏꯅꯦꯕꯀꯣ꯫ ꯀꯩ ꯍꯥꯏꯗꯤ, ꯑꯩꯈꯣꯏꯒꯤ ꯍꯦꯟꯖꯥꯡ ꯃꯌꯥꯝ ꯂꯦꯝꯍꯧꯔꯦꯕ ꯉꯁꯥꯏꯒꯤ ꯕꯟꯗ꯭ꯔꯥꯒꯤ꯫ ꯑꯗꯨꯅ ꯑꯗꯨꯒ ꯑꯗꯨꯝ ꯆꯥꯔꯅꯤ ꯆꯤꯛꯀꯟ ꯑꯉꯧꯕꯗꯨꯒ꯫ ꯑꯩ ꯃꯃꯥꯏꯁꯦ ꯀꯩꯁꯨꯝ ꯎꯗ꯭ꯔꯦ, ꯃꯁꯛꯁꯦ ꯂꯥꯏꯠꯁꯤꯅ ꯁꯤꯒ ꯃꯀꯣꯛꯇ ꯂꯩꯔꯕꯅꯤꯅ ꯀꯩꯁꯨꯝ ꯎꯗ꯭ꯔꯦ꯫ ꯑꯩꯈꯣꯏ ꯑꯁꯤꯗ ꯔꯣꯀꯤ ꯂꯩꯔꯤ꯫ ꯃꯥ ꯁꯤꯗ ꯐꯝꯃꯒ ꯆꯥꯕꯩ ꯊꯕꯛꯇ ꯉꯥꯏꯔꯤꯗꯨ꯫ ꯔꯣꯀꯤ! ꯍꯥꯏ ꯔꯣꯀꯤ! ꯍꯥꯏ ꯇꯧꯁꯦ꯫ ꯀꯃꯥꯏꯅ ꯉꯥꯏꯗꯨ ꯎꯔꯕ? ꯃꯥ ꯔꯦꯗꯤꯅꯤ꯫ ꯑꯩ ꯔꯣꯀꯤ ꯅꯠꯇꯦꯅꯦ꯫ ꯅꯠꯇꯦ, ꯅꯪꯉꯣꯟꯗ ꯅꯠꯇꯦ꯫ ꯅꯪ ꯂꯥꯛꯏ ꯃꯥꯒꯤ ꯐ꯭ꯔꯦꯝꯗ꯫ ꯑꯗꯨꯗꯤ ꯑꯩ ꯍꯧꯖꯤꯛ ꯑꯩꯈꯣꯏ ꯊꯣꯡꯕꯁꯤꯡꯁꯦ ꯈꯔ ꯈꯔ ꯇꯧꯔ ꯑꯗꯨꯝ ꯌꯦꯡꯍꯟꯖꯔꯛꯀꯦ꯫ ꯑꯁꯤꯒ ꯍꯧꯖꯤꯛ ꯑꯩꯈꯣꯏ ꯑꯣꯅꯤꯌꯟ ꯊꯥꯗꯔꯦ, ꯇꯤꯜꯍꯧ ꯊꯥꯗꯔꯦ꯫ ꯑꯣꯅꯤꯌꯟ ꯊꯥꯗꯔꯦ꯫ ꯇꯤꯜꯍꯧ ꯊꯥꯗꯔꯦ ꯍꯦꯟꯖꯥꯡꯗ, ꯍꯦꯟꯖꯥꯡꯗ ꯍꯥꯏꯗꯤ ꯊꯥꯎꯗ꯫ ꯅꯨꯄꯥ ꯑꯃꯅ ꯑꯩꯈꯣꯏ ꯄꯨꯄꯨ ꯂꯥꯛꯏꯁꯤꯒ꯫ ꯑꯩꯈꯣꯏ ꯄꯨꯄꯨ ꯃꯥꯒꯤ ꯐꯦꯚꯔꯦꯠ ꯁꯟꯒꯤ ꯀꯩꯅꯣ, ꯃꯥꯒꯤ, ꯃꯥꯏ ꯃꯆꯥꯅꯤ ꯁꯟꯁꯤꯗꯤ꯫ ꯉꯁꯥꯏꯅꯦ, ꯏꯁꯤꯡ ꯀꯩꯅꯣꯗꯤ ꯂꯥꯛꯑꯒ ꯆꯠꯄꯅꯤꯅꯦ, ꯄꯨꯄꯨ ꯂꯥꯛꯑꯒꯅꯦ, ꯀꯩꯅꯣ ꯀꯩ ꯍꯥꯏ, ꯁꯟꯗꯣ ꯏꯁꯤꯡ ꯈꯧꯔꯥꯡꯉꯝꯃꯅꯤ ꯆꯦꯜꯂꯤꯗꯣ꯫ ꯄꯨꯄꯨ ꯄꯨꯝꯅꯃꯛ, ꯃꯤ ꯄꯨꯝꯅꯃꯛ ꯀꯥꯎꯈꯤꯕ ꯌꯥꯏ, ꯕꯠ ꯃꯥꯒꯤ ꯁꯟ ꯀꯥꯎꯔꯣꯏ꯫ ꯍꯃꯦꯁꯥ ꯃꯥꯒꯤ ꯉꯔꯥꯡ ꯑꯩꯈꯣꯏ ꯍꯦꯟꯖꯥꯡ ꯅꯥꯄꯤ ꯁꯦꯝꯕꯗꯁꯨ ꯐꯖ ꯐꯖꯕ ꯃꯊꯛꯀꯤ ꯃꯀꯨꯁꯤꯡꯗꯣ ꯂꯧꯊꯣꯔꯛꯄꯗ ꯄꯨꯄꯨꯅ ꯃꯥꯒꯤ ꯁꯟꯒꯤꯗꯃꯛꯇ ꯊꯝꯕꯤꯌꯨ ꯍꯥꯏꯅ ꯊꯝꯕꯤ꯫ ꯑꯁꯤ ꯍꯧꯖꯤꯛ ꯑꯩꯈꯣꯏꯁꯦ ꯕ꯭ꯔꯥꯎꯟ ꯑꯣꯏꯔꯛꯇ꯭ꯔꯤꯐꯥꯎ ꯈꯔ ꯉꯥꯛꯇꯪ ꯉꯧꯒꯅꯦꯕꯀꯣ꯫ ꯕ꯭ꯔꯥꯎꯟ ꯑꯣꯏꯔꯛꯄ ꯃꯤꯗꯤ ꯂꯣꯏꯔꯒ꯫ ꯌꯦꯟ ꯊꯣꯡꯕ ꯍꯩꯇꯕ꯫ ꯃꯆꯥ ꯄꯣꯛꯑꯒꯅꯦ꯫ ꯃꯆꯥ ꯄꯣꯛꯑꯒ ꯑꯩꯈꯣꯏꯗꯤ ꯆꯥꯏ, ꯑꯗꯒꯤ ꯂꯣꯏ ꯀꯩꯅꯣ ꯇꯧꯏ꯫ ꯑꯗꯒꯤ ꯁꯟꯗꯁꯨ 4000 ꯍꯦꯟꯅ ꯑꯗꯨꯝ ꯁꯪꯒꯣꯝ ꯐꯪꯉꯤ꯫ ꯀꯥꯟꯅꯗꯦ꯫ ꯀꯥꯟꯅꯗ꯭ꯔꯥ? ꯈꯔ ꯍꯦꯟꯅ ꯄꯤꯖꯍꯧꯗ꯭ꯔꯗꯤ, ꯍꯥ? ꯑꯣꯟꯅ ꯄꯨꯔ ꯌꯥꯎꯋꯦ꯫ ꯑꯁꯤꯅ ꯄꯨꯄꯨ ꯃꯥꯒꯤ ꯁꯟꯒꯤ ꯆꯥꯅꯕꯒꯤ ꯁꯦꯝꯕꯤꯒꯦ ꯇꯧꯔꯤ꯫ ꯃꯥꯏ ꯁꯟꯁꯦ ꯉꯁꯥꯏꯗꯩ ꯈꯣꯡꯉꯤ, ꯀꯩꯁꯨꯝ ꯄꯤꯖꯗ꯭ꯔꯦ꯫ ꯑꯩꯈꯣꯏ ꯉꯁꯤ ꯄꯨꯝꯅꯃꯛ ꯕꯤꯖꯤ ꯑꯣꯏꯔꯦꯅ, ꯍꯥꯏꯗꯤ ꯀꯥꯗꯒꯤ ꯂꯥꯛꯑꯕꯅꯤꯅ 12ꯗꯒ ꯑꯩꯈꯣꯏ, ꯂꯥꯛꯑꯒꯅꯦ, ꯁꯟ ꯀꯩꯅꯣ ꯄꯤꯖꯕ, ꯏꯁꯤꯡ ꯄꯤꯊꯛꯄ ꯆꯠꯈ꯭ꯔꯤꯕ꯫ ꯑꯩꯈꯣꯏ ꯉꯁꯥꯏꯗꯤ ꯍꯣꯡꯗꯣꯛꯄꯒꯅꯦ, ꯃꯥ ꯄꯣꯊꯥꯗꯅꯅꯦ, ꯁꯟ ꯏꯁꯤꯡ ꯈꯧꯔꯥꯡꯉꯝꯃꯅꯤꯌꯦ, ꯑꯣꯂꯥꯡꯕꯁꯦ꯫ ꯉꯁꯥꯏ ꯑꯩꯈꯣꯏ ꯂꯥꯛꯅꯔꯒ, ꯍꯥꯏꯗꯤ ꯃꯤ ꯑꯗꯨꯗꯤ ꯄꯨꯝꯅꯃꯛ ꯁꯟ ꯋꯥꯅꯔꯦ꯫ ꯑꯗꯒꯤ ꯀꯩ ꯍꯥꯏ? ꯕꯠ ꯄꯨꯄꯨ ꯋꯥꯗꯦ꯫ ꯁꯟ ꯑꯣꯏꯒꯦꯔꯥ, ꯍꯨꯏ ꯂꯣꯏꯒꯦꯔꯥ, ꯖꯍꯥ ꯂꯣꯏꯒꯦꯔꯥ, ꯅꯨꯡꯁꯤꯅ ꯂꯣꯏꯌꯨ꯫ ꯍꯧꯖꯤꯛ ꯑꯁꯤꯗ ꯆꯤꯛꯀꯟꯁꯦ ꯍꯥꯞꯄꯦ꯫ ꯉꯁꯥꯏꯒꯤ ꯕ꯭ꯔꯥꯎꯟ ꯕ꯭ꯔꯥꯎꯟ ꯑꯣꯏꯔꯛꯄꯗꯨꯒ, ꯇꯤꯜꯍꯧꯁꯤꯡꯗꯨꯒ꯫ ꯑꯗꯨꯗꯤ ꯌꯥꯝꯗꯤ ꯌꯥꯝꯃꯦ ꯉꯁꯤ꯫ ꯃꯤꯁꯨ ꯌꯥꯝꯃꯦ ꯑꯗꯨꯗꯤ꯫ ꯃꯤꯁꯨ ꯌꯥꯝꯃꯦ꯫ ꯑꯦ, ꯉꯥꯏꯈꯣ, ꯏꯁꯤꯡ ꯆꯥꯝꯊꯣꯛꯑꯒ ꯏꯁꯤꯡ ꯄꯤꯔꯛꯀꯦ꯫ ꯊꯥꯡꯕ ꯉꯝꯗ꯭ꯔꯤꯕ ꯉꯁꯥꯏ ꯃꯈꯨꯠ ꯑꯃꯅꯅꯦ꯫ ꯌꯥꯝꯃꯝꯅꯤꯅꯦ꯫ ꯅꯪ ꯇꯤꯜꯍꯧꯁꯦ ꯑꯣꯛꯀꯗ꯭ꯔꯣ? ꯅꯪ ꯇꯤꯜꯍꯧꯁꯦ ꯂꯤꯛꯄ ꯃꯥꯜꯂꯦ꯫ ꯂꯤꯛꯑꯁꯨ ꯀꯩꯗꯤ ꯇꯧꯔꯦ, ꯍꯧꯖꯤꯛꯇꯤ ꯎꯄꯥꯏ ꯂꯩꯇꯦ꯫ ꯆꯞ ꯆꯥꯔꯒ꯫ अब पछताते क्या फायदा, जब चिड़िया चुग गई खेत। ꯂꯤꯛꯑꯦꯀꯣ ꯇꯤꯜꯍꯧꯁꯦ? ꯈꯪꯗꯦ꯫ ꯍꯧꯖꯤꯛ ꯊꯨꯝ ꯈꯔ ꯍꯥꯞꯄꯦ꯫ ꯈꯔꯗꯤ ꯅꯠꯇꯦꯀꯣ꯫ ꯃꯣꯔꯣꯛꯁꯨ ꯍꯥꯞꯈ꯭ꯔꯦ꯫ ꯑꯩꯈꯣꯏꯒꯤ ꯁꯦꯐ꯫ ꯁꯦꯐ ꯀꯔꯤ ꯍꯥꯏꯅꯤꯡꯉꯤ? ꯁꯦꯐꯁꯦ ꯑꯣꯂꯥꯡꯕꯅ ꯂꯣꯏꯔꯦ꯫ ꯁꯣꯝꯗ ꯃꯥꯝꯇꯣꯟ ꯍꯣꯏ ꯊꯕꯛ ꯇꯧꯅꯔꯤ, ꯀꯔꯤ ꯀꯔꯤ ꯉꯁꯥꯏꯒꯤ ꯄꯣꯠꯁꯦ ꯂꯣꯏꯁꯤꯜꯂꯤ꯫ ꯑꯩꯈꯣꯏꯅ ꯁꯤꯗ ꯆꯥꯛ ꯊꯣꯡꯉꯤ꯫ ꯀꯩꯅꯣ ꯀꯔꯝꯕ? ꯈꯤꯇꯪ ꯉꯧꯔꯝꯃꯗꯤ ꯐꯒꯅꯤꯗ꯫ ꯈꯤꯇꯪ ꯉꯧꯕ ꯀꯩꯅꯣ ꯇꯧꯁꯤ꯫ ꯉꯧꯔꯝꯃꯗꯤ ꯀ꯭ꯔꯨꯡ ꯀ꯭ꯔꯨꯡ ꯂꯥꯎꯋꯦꯕ꯫ ꯁꯨꯕꯗ꯫ ꯅꯨꯡꯉꯥꯏꯌꯦꯕ꯫ ꯀꯨꯏꯗꯅ ꯁꯤ ꯃꯍꯤꯁꯦ ꯊꯣꯛꯄ ꯂꯣꯏꯔꯒ, ꯀꯪꯁꯤꯟꯕ ꯂꯣꯏꯔꯒ ꯃꯁꯥꯂꯥ ꯍꯥꯞꯄꯣ꯫ ꯑꯩꯁꯨ ꯁꯨꯝ ꯈꯔ ꯈꯔ ꯍꯩꯔꯦ꯫ ꯌꯦꯡ ꯌꯦꯡ꯫ ꯑꯩꯅ ꯏꯛꯕꯥꯜ ꯊꯣꯡꯉꯦꯕꯀꯣ꯫ ꯑꯩꯅ ꯍꯥꯏꯕꯗꯨꯗꯅꯦ, ꯃꯁꯥꯂꯥ ꯃꯌꯥꯝ ꯍꯥꯞꯆꯤꯜꯂꯒ ꯃꯨꯁꯤꯟ ꯃꯨꯒꯤ ꯍꯥꯏꯕꯗꯣ꯫ ꯀꯩꯅꯣꯝꯈꯛ ꯂꯩꯒꯦꯅ ꯇꯧꯔꯦꯕꯀꯣ ꯑꯩ꯫ ꯑꯗꯣ ꯀꯩꯅꯣꯝꯈꯛ ꯂꯩꯒꯦꯅ ꯇꯧꯔꯤ꯫ ꯑꯗꯨꯗꯣ ꯏꯒꯥ ꯁꯦ ꯑꯩꯒꯤꯗꯃꯛꯇ ꯀꯩꯅꯣꯝꯈꯛ ꯄꯣꯠ ꯆꯩꯅꯦ ꯂꯩꯒꯦꯅ ꯈꯜꯂꯗꯤꯅꯦ, ꯑꯩꯅꯦ ꯌꯥꯝ ꯈꯟꯖꯜꯂꯦꯕ꯫ ꯑꯗꯣ ꯈꯟꯃꯟꯈꯤꯅꯅꯦ ꯂꯥꯁꯇ ꯂꯩꯗꯦꯕ ꯑꯩꯁꯦ꯫ ꯍꯧꯖꯤꯛ ꯃꯥ ꯃꯤ ꯄꯨꯝꯅꯃꯛꯇꯒꯤ ꯑꯣꯄꯤꯅꯤꯌꯟ ꯍꯪꯉꯤ, ꯂꯩꯁꯤꯔꯥ ꯂꯩꯔꯣꯏꯁꯤꯔꯥ? ꯏꯁꯥꯒꯤ ꯄꯩꯁꯥ ꯑꯣꯏꯖꯔꯁꯨ ꯃꯤ ꯄꯨꯝꯅꯃꯛꯇ ꯑꯩ ꯍꯪꯖꯩꯌꯦꯕ, ꯈꯪꯕ꯭ꯔꯥ? ꯀꯔꯤꯒꯤꯅꯣ ꯈꯪꯗꯦ, ꯀꯔꯤ ꯁꯨꯃꯥꯏꯅ ꯇꯧꯔꯤꯅꯣ ꯈꯪꯗꯦ꯫ ꯅꯣꯏꯁꯨ ꯁꯨꯃꯥꯏꯅ ꯇꯧꯕ꯭ꯔꯥ? ꯄꯩꯁꯥ ꯊꯣꯛꯄ ꯃꯤ ꯅꯣꯏꯁꯨ ꯁꯨꯃꯥꯏꯅ ꯇꯧꯕ꯭ꯔꯥ? ꯑꯩ ꯁꯨꯃꯥꯏꯅ ꯇꯧꯕ꯭ꯔꯥ ꯅꯠꯇ꯭ꯔꯒ ꯇꯧꯗ꯭ꯔꯥ? ꯑꯝꯇ ꯍꯥꯏꯕꯤꯔꯣ꯫ ꯑꯗꯨ ꯄꯣꯠ ꯆꯩꯗꯣ ꯂꯩꯔꯗꯤ ꯌꯦꯡꯍꯜꯂꯛꯀꯦ꯫ ꯂꯩꯗ꯭ꯔꯦ, ꯂꯩꯗ꯭ꯔꯦ꯫ ꯂꯩꯗ꯭ꯔꯗꯤ ꯂꯩꯗ꯭ꯔꯦ꯫ ꯀꯔꯤ ꯍꯥꯏꯗꯣꯔꯤꯗꯤ? ꯂꯩꯗ꯭ꯔꯗꯤ ꯂꯩꯗ꯭ꯔꯦꯗꯅ꯫ ꯂꯩꯗ꯭ꯔꯗꯤ ꯀꯔꯤ ꯍꯥꯏꯗꯣꯔꯤ? ꯍꯧꯖꯤꯛ ꯈꯔ ꯈꯔ ꯁꯧꯒꯠꯂꯦ꯫ ꯑꯗꯣ ꯑꯩꯅ ꯂꯩꯗꯣꯏꯕ ꯄꯣꯠ ꯆꯩꯁꯦ ꯂꯩꯁꯤꯔꯥ ꯂꯩꯔꯣꯏꯁꯤꯔꯥ ꯍꯥꯏꯅ ꯈꯟꯕꯗꯅꯦ, ꯂꯨꯄꯥ 500 ꯑꯃꯈꯛ ꯍꯦꯟꯒꯠꯂꯝꯃꯦꯕ꯫ ꯀꯩꯕꯨ ꯀꯩ ꯇꯧꯗꯣꯏꯅꯣ ꯈꯪꯗꯦ꯫ ꯃꯥ ꯉꯁꯥꯏꯗꯒꯤ ꯈꯜꯂ ꯂꯩꯔꯛꯏꯅꯦ꯫ ꯅꯪ ꯂꯩꯅꯤꯡꯕ꯭ꯔꯥ ꯅꯁꯥꯅ ꯍꯥꯏꯌꯣ꯫ ꯂꯩꯅꯤꯡꯉꯤ꯫ ꯑꯗꯨꯗꯤ ꯅꯪ ꯀꯔꯤ ꯃꯤꯒꯤ ꯑꯣꯄꯤꯅꯤꯌꯟ ꯀꯔꯤꯒꯤ ꯍꯪꯉꯤꯅꯣ? ꯅꯁꯥꯅ ꯍꯔꯥꯎꯒꯅꯤ ꯍꯥꯏꯗꯤ ꯅꯁꯥꯅ ꯌꯨꯁ ꯇꯧꯗꯣꯏꯅꯤ, ꯑꯗꯨꯝ ꯂꯩꯁꯜꯂꯣ꯫ ꯀꯔꯤ ꯃꯆꯨ ꯂꯩꯁꯤꯒꯦ? ꯅꯪꯅ ꯉꯁꯥꯏ ꯃꯆꯨꯁꯦ, ꯍꯥꯏꯕꯗꯣ꯫ ꯑꯩ ꯉꯁꯥꯏ ꯍꯥꯏꯕꯗꯣ꯫ ꯀꯤ ꯐꯝꯃꯣ, ꯀꯤ ꯐꯝꯃꯣ꯫ ꯐꯝꯃꯣ, ꯐꯝꯃꯣ, ꯐꯝꯃꯣ꯫ ꯐꯝꯃꯣ꯫ ꯁꯤꯠ, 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 ꯔꯣꯀꯤ꯫ ꯔꯣꯀꯤ, ꯐꯝꯃꯣ꯫ ꯐꯝꯃꯣ꯫ ꯐꯝꯃꯣ ꯍꯥꯏꯗꯤ꯫ ꯁꯦꯠꯂꯤ ꯍꯥꯏꯅꯁꯨ ꯍꯥꯏꯕꯤꯔꯛꯄ ꯌꯥꯏ꯫ ꯑꯂꯥꯡꯕꯁꯤꯒ ꯈꯥꯡ ꯉꯝꯗ꯭ꯔꯦ ꯍꯥꯏꯕꯅꯤ꯫ ꯉꯁꯤꯗꯤ ꯈꯤꯇꯪ ꯁꯥꯕꯗꯤ ꯐꯩ ꯅꯍꯥꯟꯗꯒꯤꯗꯤ꯫ ꯋꯤꯟꯇꯔꯁꯦ ꯆꯪꯉꯛꯄ ꯃꯥꯜꯂꯦ ꯈꯤꯇꯪꯗꯤ꯫ ꯃꯥꯜꯂꯤꯀꯣ? ꯍꯥꯔꯗꯤ ꯖꯤ ꯖꯤ ꯀꯥꯡꯅ ꯑꯦꯛꯗꯝ ꯍꯨꯃꯥꯡꯅ ꯂꯩ ꯉꯝꯗꯦ꯫ ꯍꯥꯏꯗꯤ ꯁꯨꯃꯥꯏꯅ ꯑꯣꯏꯕ ꯃꯥꯜꯂꯦꯀꯣ, ꯇ꯭ꯔꯨ ꯀꯂꯔꯁꯦ ꯀꯤ ꯅꯪꯅ ꯀꯔꯤꯒꯨꯝꯕ ꯁꯤꯝꯒꯤ ꯃꯃꯤꯡ ꯂꯩꯇ꯭ꯔꯗꯤꯀꯣ, ꯃꯤ ꯐꯥꯔꯁ ꯅꯪꯒꯤ ꯃꯤ ꯈꯪꯕ ꯁꯦꯞ ꯇꯧꯕ ꯃꯃꯤꯡꯗꯣ ꯆꯠꯈꯤꯑꯅ꯫ ꯆꯠꯈꯤꯕꯅꯦ꯫ ꯑꯗꯨꯗꯤ ꯍꯥꯏꯗꯤ ꯀꯃꯥꯏꯅ ꯇꯧꯋꯦ ꯍꯥꯏꯕꯗꯅꯦ, ꯑꯩꯒꯤ ꯐ꯭ꯔꯦꯟ ꯈꯛꯀꯤꯅ ꯃꯃꯤꯡ ꯑꯩꯅ ꯀꯥꯖꯨ ꯕꯗꯥꯝ ꯑꯗꯨꯃꯥꯏꯅ ꯊꯝꯃꯦꯕ꯫ ꯑꯗꯣ ꯃꯥꯅꯅꯦ ꯑꯩꯈꯣꯏꯒꯤ ꯇ꯭ꯌꯨꯁꯟ ꯇꯤꯆꯔ ꯑꯃꯗ ꯀꯣꯜ ꯇꯧꯔꯤꯕꯒꯤ ꯃꯥ ꯉꯁꯤ ꯂꯥꯛꯑꯔꯣꯏ ꯍꯥꯏꯅ ꯍꯥꯏꯕꯒꯤꯗꯃꯛꯇ, ꯍꯥꯏꯗꯤ ꯃꯦꯝꯗ ꯄꯔꯃꯤꯁꯟ ꯂꯧꯕꯒꯤꯗꯃꯛꯇꯀꯣ꯫ ꯅꯣꯏ ꯃꯦꯝꯒꯤ ꯇ꯭ꯔꯨ ꯀꯣꯂꯔꯗ ꯀꯥꯖꯨ ꯕꯗꯥꯝ ꯍꯥꯏꯅ ꯊꯣꯛꯂꯛꯏꯕ꯫ ꯀꯥꯖꯨ ꯕꯗꯥꯝ ꯍꯥꯏꯅ ꯊꯣꯛꯂꯛꯏꯕ꯫ ꯃꯦꯝꯅ ꯍꯥꯏ, "ꯀꯩꯅꯣ ꯀꯥꯖꯨ ꯕꯗꯥꯝ ꯍꯥꯏꯅ ꯊꯣꯛꯂꯛꯏꯁꯤꯕꯨ?" ꯍꯥꯏꯅ꯫ ꯑꯗꯨꯅꯤ ꯍꯧꯖꯤꯛ ꯅꯤꯡꯁꯤꯡꯉꯛꯑꯦ ꯑꯩ ꯋꯥꯔꯤꯁꯦ꯫ ꯀꯥꯖꯨ ꯕꯗꯥꯝ ꯍꯥꯏꯁꯤꯅꯤ꯫ ꯑꯗꯨꯗꯩ ꯅꯪ ꯔꯤꯒ꯭ꯔꯦꯠ ꯇꯧꯒꯗ꯭ꯔꯥ? ꯔꯤꯒ꯭ꯔꯦꯠꯄꯨꯗꯤ ꯇꯧꯔꯣꯏ꯫ Then go for it. ꯑꯅꯧꯕ ꯐꯪꯉꯒ ꯀꯔꯤ ꯔꯤꯒ꯭ꯔꯦꯠ ꯇꯧꯗꯣꯏꯅꯣ? ꯑꯁꯤ ꯃꯤꯁ ꯇꯧꯔꯣꯏꯗ꯭ꯔꯥ? ꯃꯤꯁꯄꯨꯗꯤ ꯇꯧꯔꯣꯏ, ꯄꯩꯁꯥꯗꯤ ꯄꯥꯝꯃꯨꯏ꯫ ꯄꯩꯁꯥ ꯄꯥꯝꯃꯨꯏ ꯍꯥꯏꯕ꯫ ꯑꯗꯨꯒꯤ ꯖꯒꯥ ꯅꯪ ꯑꯇꯣꯞꯄ ꯏꯟꯚꯦꯁꯠꯃꯦꯟ ꯇꯧꯅꯤꯡꯕ꯭ꯔꯥ? ꯇꯧꯅꯤꯡꯉꯤ꯫ ꯀꯩꯗ ꯏꯟꯚꯦꯁꯠꯃꯦꯟ ꯇꯧꯅꯤꯡꯉꯤ? ꯁꯦꯜꯁꯦ ꯀꯌꯥꯐꯧꯅꯣ? 7 अक्टूबर को। ओके, तो टाइम है। टाइम तो है, लेकिन तब तक प्राइस बढ़ गया तो देखो, जैसे कि आज बढ़ गया 500 रुपया। ꯄꯥꯝꯃꯨꯏꯌꯦ꯫ ꯒꯥꯏꯁ, ꯀꯔꯤ ꯍꯥꯏꯔꯤꯒꯦ? ꯂꯧꯒꯗ꯭ꯔꯥ ꯂꯧꯔꯣꯏꯗ꯭ꯔꯥ? ꯂꯧꯁꯤꯔꯥ ꯂꯧꯔꯣꯏꯁꯤꯔꯥ? ꯑꯁꯤ ꯚꯤꯗꯤꯑꯣ ꯊꯥꯡꯒꯠꯄꯗ ꯂꯧꯅ ꯂꯥꯛꯑꯅꯤ꯫ इसका मतलब ꯅꯪ ꯂꯧꯒꯅꯤ꯫ ꯁꯨꯃꯥꯏꯒ ꯃꯤꯁꯤꯡꯅ ꯁꯨꯃꯥꯏꯅ ꯐꯠ ꯂꯥꯎꯅ ꯚꯤꯗꯤꯑꯣꯒ ꯁꯨꯃꯥꯏꯒ ꯑꯣꯟꯊꯣꯛꯑꯒ ꯁꯨꯃꯥꯏꯒ ꯇꯧꯕꯗꯣ꯫ ꯑꯩꯒꯤ ꯔꯦꯀꯣꯔꯗ ꯑꯣꯏꯕ꯭ꯔꯥ ꯌꯦꯡꯉꯣ ꯃꯥꯏ꯫ ꯍꯣꯏ꯫ ꯄꯨꯔꯥ ꯅꯃꯥꯏꯗꯣ ꯄꯨꯔꯥ ꯃꯅꯥꯛꯇ ꯑꯣꯏ꯫ ꯈꯤꯇꯪ ꯁꯨꯃꯥꯏꯅ ꯇꯧ, ꯃꯈꯨꯠꯇꯣ꯫ ꯁꯨꯃꯥꯏꯅ ꯇꯧ꯫ ꯁꯨꯃꯥꯏꯅ꯫ ꯁꯨꯃꯥꯏꯅ ꯇꯤꯡꯊꯣꯛ ꯍꯥꯏꯕ꯫ ꯇꯤꯡꯕ ꯌꯥꯗꯦ꯫ ꯏꯟꯐ꯭ꯂꯨꯌꯦꯟꯁꯔꯁꯦ ꯑꯣꯏꯕ ꯌꯥꯗꯦꯅꯦ, ꯊꯣꯛꯂꯛꯇꯦꯅꯦ꯫ ꯑꯣꯏꯔ ꯌꯥꯗꯦꯅꯦ, ꯉꯝꯗꯦꯅꯦ꯫ ꯄꯤꯔꯣ, ꯑꯗꯨ ꯐꯣꯟꯗꯣ꯫ ꯍꯧꯖꯤꯛ ꯃꯁꯥꯂꯥ ꯍꯧꯖꯤꯛ ꯈꯔ ꯈꯔ ꯍꯥꯞꯄꯦ꯫ ꯍꯧꯖꯤꯛꯀꯤ ꯈꯔ ꯈꯔ ꯃꯨꯜꯂꯛꯑꯕ ꯑꯥꯂꯨꯁꯦ꯫ ꯃꯨꯜꯂꯦ ꯈꯔ ꯈꯔ꯫ ꯒꯥꯏꯁ, ꯍꯟꯗꯛꯄꯨ ꯀꯔꯤ ꯀꯔꯤ ꯄ꯭ꯂꯥꯟ ꯂꯩꯅꯒꯦ? ꯀꯥꯏ ꯀꯥꯏ ꯀꯣꯏꯗꯣꯔꯤꯒꯦ? ꯃꯐꯝ ꯖꯒꯥ ꯅꯨꯡꯉꯥꯏꯕ ꯀꯣꯏꯕ ꯃꯐꯝ ꯍꯥꯏꯕꯤꯔꯛꯑꯣ ꯑꯩꯈꯣꯏꯗꯁꯨ꯫ ꯀꯩ ꯂꯩꯒꯦ ꯁꯤꯜꯆꯔꯗ ꯀꯣꯏꯐꯝ? ꯑꯩꯈꯣꯏ ꯕꯥꯏꯗꯣꯒꯣꯔꯗ ꯄꯥꯟꯊꯣꯏꯕꯤ ꯂꯥꯠꯇꯣꯔꯤ꯫ ꯀ꯭ꯂꯥꯎꯗ ꯃꯌꯥꯝ꯫ ꯂꯥꯛꯄꯤꯌꯨ꯫ ꯑꯃꯨꯛꯀ ꯁꯦꯝ ꯍꯥꯟꯅꯒꯤ ꯑꯗꯨꯃꯥꯏꯅ, ꯍꯥꯟꯅꯒꯤ ꯖꯒꯥꯗꯨꯒ ꯁꯦꯝ ꯇꯧꯏ꯫ ꯍꯥꯟꯅꯒꯤ ꯖꯒꯥꯗꯨꯁꯨ ꯃꯤ ꯈꯪꯕ꯫ ꯍꯥꯏꯋꯦ ꯃꯅꯥꯛꯇꯅꯤ꯫ ꯍꯥꯏꯋꯦ ꯍꯥꯏꯋꯦꯗ ꯑꯗꯨꯝ ꯂꯥꯛꯑꯣ, ꯃꯅꯥꯛꯇꯅꯤ꯫ ꯕ꯭ꯔꯗꯔꯍꯨꯗ ꯔꯦꯁꯇꯨꯔꯦꯟ ꯌꯧꯗ꯭ꯔꯤꯉꯩꯗ꯫ ꯕ꯭ꯔꯗꯔꯍꯨꯗ ꯔꯦꯁꯇꯨꯔꯦꯟ ꯌꯧꯗ꯭ꯔꯤꯉꯩꯗ ꯃꯤꯁꯤꯡꯅ ꯂꯥꯏ ꯈꯨꯔꯨꯝꯕ ꯂꯣꯏꯔꯒ ꯗꯥꯏꯔꯦꯛ ꯗꯤꯅꯔ ꯇꯧꯕ ꯌꯥꯔꯅꯤ꯫ ꯄꯔꯐꯦꯛ ꯄ꯭ꯂꯦꯁ ꯍꯥꯏꯇꯥꯔꯦ꯫ ꯑꯩꯈꯣꯏ ꯃꯥꯟꯗꯧ ꯂꯥꯛꯑꯦ꯫ ꯃꯨꯜꯂꯛꯑꯕ? ꯑꯩꯈꯣꯏ ꯃꯥꯟꯗꯧ ꯉꯥ ꯉꯧꯕ ꯂꯣꯏꯔꯒ ꯂꯥꯛꯑꯦ꯫ ꯃꯥꯟꯗꯧ, ꯉꯥꯗꯣ ꯀꯃꯥꯏꯅ ꯐ꯭ꯔꯥꯏꯔꯣ ꯑꯗꯨꯁꯨ? Dry fry. ꯑꯧ꯫ ꯆꯤꯛꯀꯟꯁꯦ ꯑꯁꯤꯅ ꯐꯥꯏꯅꯦꯜ ꯂꯨꯛ꯫ ꯂꯣꯏꯔꯦ, ꯑꯩꯈꯣꯏ ꯍꯧꯖꯤꯛ ꯂꯧꯊꯣꯛꯑꯦ꯫ ꯚꯤꯗꯤꯑꯣꯒ ꯌꯥꯝ ꯌꯦꯡꯍꯟꯕ ꯉꯝꯍꯧꯗꯔꯦ ꯆꯥꯕ ꯍꯣꯠꯅꯔꯤꯉꯩꯗ꯫ ꯇ꯭ꯔꯥꯏ ꯇꯧꯒꯦ꯫ ꯑꯣꯀꯦ꯫ ꯑꯌꯥ, ꯁꯤꯗꯤ ꯍꯥꯞꯄꯧꯗ꯭ꯔꯦ꯫ ꯍꯥꯞꯄꯦ꯫ ꯌꯥꯝꯃꯦ꯫ ꯁꯤꯁꯦ ꯍꯥꯎꯋꯦ꯫ ꯁꯤꯁꯤꯅ ꯍꯥꯎꯋꯦ꯫ ꯍꯥꯎꯕ꯭ꯔꯥ? ꯂꯥꯡꯕ ꯂꯣꯏꯔꯦꯕ? ꯂꯣꯏꯔꯦ, ꯍꯨꯃꯥꯡꯅ ꯂꯣꯏꯔꯦ꯫ ꯑꯗꯨꯗꯤ ꯑꯣ, ꯂꯣꯏꯔꯦ꯫ ꯑꯣ, ꯐꯦꯟ ꯊꯥꯒꯦꯀꯣ꯫ ꯔꯣꯀꯤ, ꯆꯩ ꯆꯥꯗꯣꯔꯦ ꯅꯪ꯫ ꯑꯁꯤꯅꯤꯁꯦ ꯌꯥꯝ ꯌꯥꯝ ꯇꯤꯟꯅꯩ ꯃꯣꯏꯕꯥꯅꯤꯁꯦ꯫ ꯑꯁꯤ ꯍꯨꯏ ꯍꯧꯗꯣꯡꯁꯦ ꯄꯤꯛꯏꯉꯥꯏꯗꯤꯅꯦ, ꯁꯤꯁꯦ ꯄꯤꯛꯏꯉꯥꯏꯗꯤ ꯃꯣꯏ ꯕꯦꯁ ꯐ꯭ꯔꯦꯟꯁꯅꯤ꯫ ꯄꯨꯟꯅ ꯇꯨꯃꯤꯟꯅꯩ꯫ ꯕꯠ ꯃꯥ ꯃꯤ ꯑꯇꯩ ꯍꯧꯗꯣꯡ ꯌꯦꯡꯕ ꯌꯥꯗꯦ꯫ ꯑꯇꯣꯞꯄ ꯍꯧꯗꯣꯡꯗꯤ ꯆꯤꯡ ꯃꯉꯥ ꯇꯥꯗꯦ꯫ ꯁꯤꯗꯤ ꯈꯪꯗꯦ ꯀꯔꯤꯒꯤ ꯇꯤꯟꯅꯔꯤꯅꯣ꯫ ꯃꯥꯏ ꯃꯊꯛꯇꯒꯅꯦ ꯍꯥꯟꯅ ꯄꯤꯛꯏꯉꯥꯏꯗ ꯁꯤꯁꯦ ꯍꯤꯞꯄꯝꯃꯤ ꯍꯧꯗꯣꯡꯁꯦ꯫ ꯍꯧꯖꯤꯛꯇꯤ ꯆꯥꯎꯔꯦꯀꯣ꯫ ꯌꯥꯔꯦ, ꯆꯠꯂꯣ꯫ ꯍꯣꯔꯦꯟ ꯄꯤꯖꯔꯒꯦ, ꯆꯠꯂꯣ꯫ ꯆꯣ꯫ ꯍꯣꯔꯦꯟ ꯆꯥꯛꯀ ꯇꯣꯠꯂ ꯄꯤꯖꯗꯣꯏꯅꯤ꯫ ꯆꯣ꯫ ꯑꯗꯨ ꯃꯌꯥꯝ ꯅꯨꯡꯗꯥꯡꯗ ꯑꯇꯩ ꯚꯤꯗꯤꯑꯣ ꯀꯥꯞꯄ ꯉꯝꯗ꯭ꯔꯦꯀꯣ꯫ ꯑꯗꯣ ꯋꯥꯔꯧꯕꯤꯕ ꯌꯥꯗꯦ꯫ ꯑꯗꯣ ꯅꯦꯛꯁ ꯗꯦꯗꯤ ꯑꯌꯨꯛ ꯍꯧꯒꯠꯂꯒ ꯌꯨꯝꯗ ꯍꯜꯂꯦ ꯑꯩꯈꯣꯏ꯫ ꯑꯗꯣ ꯋꯦꯗꯔꯁꯦ ꯐꯖꯗ꯭ꯔꯥ ꯌꯦꯡꯉꯨ꯫ Thank you for watching. Bye bye everyone.